Manipuri Wari Monologue Channel bu miyang tabiriba viewers khudingmakpu ꯑꯩꯈꯣꯏꯒꯤ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ ꯉꯁꯤ ꯃꯌꯥꯝꯒꯤ ꯃꯐꯝꯗ ꯈꯨꯗꯣꯜ ꯇꯝꯖꯔꯤ ꯏꯃꯨꯡꯗ ꯁꯣꯔꯦꯟ ꯅꯤꯡꯊꯣꯏ ꯅꯣꯡꯃꯥꯏꯖꯤꯡ ꯅꯨꯃꯤꯠꯁꯦ ꯂꯥꯛꯀꯅꯤ ꯈꯟꯕꯗ ꯃꯊꯥꯗꯨꯝ ꯁꯥꯏꯗ ꯁ꯭ꯀꯨꯜ ꯁꯨꯇꯤꯅꯤ ꯍꯔꯥꯎꯖꯔꯨꯕ꯭ꯔꯕꯨ ꯊꯕꯛꯀꯤ ꯊꯕꯛ ꯉꯥꯛꯇ ꯐꯤꯕꯨ ꯁꯨꯒꯗ꯭ꯔꯥ ꯆꯥꯛꯄꯨ ꯊꯣꯡꯒꯗ꯭ꯔꯥ ꯏꯃꯨꯡꯕꯨ ꯂꯣꯏꯁꯤꯟꯒꯗ꯭ꯔꯥ ꯑꯩꯈꯣꯏ ꯁꯨꯅꯤꯡꯗꯕꯤꯗꯨꯅ ꯆꯥꯟꯁ ꯂꯧꯔꯒ ꯃꯥꯏ ꯅꯨꯄꯥ ꯎꯅꯕ ꯆꯠꯈ꯭ꯔꯦꯕ ꯇꯧꯔꯤꯁꯦ ꯑꯩꯁꯨ ꯅꯨꯄꯥ ꯑꯃ ꯀꯣꯏꯁꯤꯔꯅꯦ ꯀꯥꯟꯅꯗꯦꯗ ꯊꯣꯏꯕꯤ ꯑꯗꯨꯝ ꯀꯧꯒꯦ ꯂꯤꯟꯊꯣꯏꯅ ꯌꯦꯅꯈꯥꯗ ꯂꯦꯞꯄꯒ ꯊꯣꯏꯕꯤꯕꯨ ꯀꯧꯏ ꯍꯣ ꯊꯣꯏꯕꯤ ꯇꯥꯕ꯭ꯔꯣ ꯍꯣ ꯏꯆꯦ ꯂꯤꯟꯊꯣꯏ ꯇꯥꯔꯦ ꯀꯩ ꯂꯩꯔꯒꯦ ꯑꯗꯨ ꯌꯥꯝ ꯀꯟꯅ ꯂꯥꯎꯔꯛꯂꯤꯗꯨꯕꯣ ꯍꯣ ꯑꯝꯇ ꯂꯥꯛꯑꯣ ꯍꯥꯏꯕꯅꯦ ꯑꯩ ꯍꯥꯏꯁꯦ ꯇꯥꯕ꯭ꯔꯣ ꯍꯣ ꯇꯥꯏꯌꯦ ꯉꯥꯏꯍꯥꯛꯇ ꯉꯥꯏꯔꯝꯃꯣ ꯆꯦꯡ ꯅꯥꯆꯜ ꯑꯃꯠꯇ ꯈꯦꯔꯝꯈꯤꯒꯦ ꯍꯣ ꯑꯗꯨꯗꯤ ꯍꯦꯛ ꯂꯣꯏꯕꯒ ꯂꯥꯛꯎꯀꯣ ꯑꯩ ꯉꯥꯏꯔꯝꯗꯣꯏꯅꯤ ꯑꯁꯨꯝꯅ ꯌꯨꯝ ꯑꯃꯗꯒꯤ ꯌꯨꯝ ꯑꯃꯗ ꯇꯥꯅꯕ ꯌꯦꯅꯈꯥꯗ ꯂꯦꯞꯄꯒ ꯂꯥꯎꯅꯩ ꯉꯥꯏꯍꯥꯛ ꯂꯩꯔꯒ ꯊꯣꯏꯕꯤ ꯃꯥꯒꯤ ꯊꯕꯛꯇꯨ ꯂꯣꯏꯔꯒ ꯂꯥꯛꯏ ꯊꯣꯏꯕꯤꯅ ꯈꯪꯕꯨ ꯈꯪꯉꯤ ꯍꯥꯏꯕ ꯑꯩꯈꯣꯏ ꯃꯥꯅꯅꯦ ꯆꯥꯛꯀ ꯊꯣꯡꯕ ꯍꯥꯏꯍꯧꯔꯤꯅꯤ ꯑꯗ ꯇꯝꯃꯟꯈꯤꯗꯅ ꯑꯗꯨꯝ ꯏꯃꯥ ꯅꯪ ꯊꯣꯡꯉꯣꯅ ꯊꯝꯃꯝꯃꯕꯅꯤ ꯌꯦꯡꯉꯨꯅꯦ ꯀꯅꯥꯅꯁꯨ ꯇꯥꯜꯂꯣꯏꯗꯣꯏꯅꯣ ꯑꯁꯨꯛ ꯏꯪꯈ꯭ꯔ ꯈꯥꯟꯖ ꯂꯤꯟꯊꯣꯏꯅ ꯍꯣꯏ ꯏꯕꯦꯝꯃ ꯅꯆꯦ ꯐꯤ ꯁꯨꯗꯒꯦ ꯉꯥꯏꯍꯥꯛ ꯉꯥꯏꯕꯤꯌꯨ ꯏꯊꯟꯇ ꯁꯨꯕ ꯇꯟ ꯇꯧꯕꯅꯤ ꯊꯣꯏꯕꯤꯅ ꯑꯁ ꯏꯆꯦ ꯅꯪ ꯁꯨꯕ ꯑꯗꯨꯒꯤꯕꯨ ꯑꯩ ꯀꯧꯔꯦ ꯑꯩꯗꯤ ꯀꯩꯀꯩ ꯂꯩꯕꯒꯤ ꯅꯤꯡꯅꯤ ꯈꯔ ꯇꯟ ꯂꯩꯔꯤꯉꯩꯁꯤꯗ ꯏꯆꯦꯅ ꯀꯧꯔꯛꯄꯗꯨꯗ ꯆꯥꯟꯁ ꯂꯧꯔ ꯂꯥꯛꯄꯅꯦ ꯂꯤꯟꯊꯣꯏꯅ ꯍꯦ ꯏꯊꯟꯇ ꯑꯉꯥꯎꯕꯤꯒꯤ ꯇꯥꯏꯞꯇ ꯂꯩꯕꯗꯣ ꯇꯟ ꯇꯧꯕꯅꯤ ꯂꯥꯛꯑꯣ ꯕꯛꯀꯦꯠꯇꯣ ꯄꯥꯏꯕꯤꯔꯛꯑꯣ ꯈꯨꯗꯦꯡꯁꯤꯗ ꯐꯤ ꯍꯥꯞꯆꯤꯜꯂꯒ ꯅꯆꯦ ꯄꯨꯊꯔꯛꯀꯦꯁꯦ ꯊꯣꯏꯕꯤꯅ ꯀꯥꯏꯗ ꯁꯨꯗꯣꯏꯅꯣ ꯂꯤꯟꯊꯣꯏꯅ ꯍꯣ ꯃꯅꯤꯡꯒꯤ ꯄꯨꯈ꯭ꯔꯤꯗ ꯊꯣꯏꯕꯤꯅ ꯑꯁ ꯅꯣꯏ ꯃꯅꯤꯡ ꯄꯨꯈ꯭ꯔꯤꯁꯦ ꯍꯩꯅꯈꯤꯗ꯭ꯔꯦ ꯋꯥꯄꯟꯅꯤ ꯀꯥꯏꯅ ꯇꯧꯔꯤꯁꯤꯅ ꯃꯔꯣꯜ ꯑꯃ ꯂꯤꯟꯊꯣꯏꯅ ꯍꯣ ꯑꯗꯨꯕꯨꯗꯤ ꯂꯥꯏꯐꯝꯅꯤ ꯍꯥꯏꯅꯔꯤꯅꯤ ꯑꯗꯨꯒꯤ ꯃꯊꯛꯇꯁꯨ ꯂꯩꯄꯨꯡ ꯑꯍꯨꯝꯒꯤ ꯃꯌꯥꯏꯗ ꯖꯣꯁꯝꯒꯤ ꯃꯈꯣꯡꯒꯤ ꯇꯥꯏꯞꯇ ꯃꯌꯥꯏꯗ ꯂꯩꯅꯤ ꯀꯨꯏꯅ ꯄꯨꯈ꯭ꯔꯤꯁꯦ ꯊꯣꯏꯕꯤꯅ ꯅꯣꯏ ꯂꯩꯄꯨꯡꯁꯦ ꯌꯥꯝ ꯇꯜꯂꯤꯗ ꯆꯦ ꯑꯩꯈꯣꯏꯗ ꯑꯣꯏꯅ ꯁꯨꯔꯨꯁꯤꯕ ꯂꯤꯟꯊꯣꯏꯅ ꯌꯥꯔꯦꯍꯦ ꯅꯪꯁꯨ ꯀꯩꯝ ꯇꯧꯔ ꯂꯥꯛꯑꯣ ꯂꯤꯟꯊꯣꯏꯅ ꯐꯤꯗꯣ ꯃꯊꯪ ꯁꯨꯗꯔꯛꯏ ꯑꯗꯨꯒ ꯊꯣꯏꯕꯤꯅ ꯐꯤꯁꯤꯡꯗꯨ ꯐꯧꯔꯤ ꯊꯣꯏꯕꯤꯅ ꯆꯦ ꯑꯩꯈꯣꯏ ꯕꯥꯆꯧꯁꯤꯁꯨ ꯅꯣꯡꯃꯥꯡꯈꯥ ꯉꯥꯛꯇꯅ ꯍꯦꯛ ꯁꯝꯕꯟ ꯈꯥꯏꯌꯦ ꯐꯕꯨꯗꯤ ꯐꯖꯩ ꯍꯥꯏꯕꯕꯨ ꯍꯩꯅꯗꯦ ꯏꯁꯥꯁꯦ ꯀꯩꯅꯣꯝ ꯇꯧꯏ ꯌꯦꯡꯉꯨꯅꯦ ꯃꯁꯤꯒꯤꯗ ꯈꯥꯔꯤꯕ ꯁꯝꯕꯟꯁꯤꯡꯁꯤꯕꯨ ꯅꯣꯡꯃꯥꯡꯈꯥ ꯅꯠꯇꯗꯤ ꯑꯇꯣꯞꯄ ꯈꯥꯅꯤꯡꯉꯥꯏ ꯂꯩꯇ꯭ꯔꯕ ꯖꯥꯠꯂꯣ ꯂꯤꯟꯊꯣꯏꯅ ꯏꯕꯦꯝꯃ ꯅꯪꯁꯤꯅ ꯃꯔꯣꯜ ꯑꯃ ꯄꯨꯔꯥ ꯚꯨꯠ ꯄ꯭ꯔꯦꯠꯀꯤ ꯋꯥꯈꯜꯗꯇ ꯂꯩꯔꯕ ꯈꯪ ꯊꯣꯏꯕꯤꯅ ꯑꯣꯏꯃ ꯁꯤꯔꯦꯍꯦ ꯑꯌꯣꯏꯃ ꯂꯤꯟꯊꯣꯏꯅ ꯍꯣ ꯅꯃꯤꯠꯇ ꯃꯨꯟꯅ ꯌꯦꯡꯉ ꯆꯠꯂꯨ ꯌꯥꯗ꯭ꯔꯣ ꯂꯩꯈꯣꯝ ꯊꯣꯛꯂꯤꯒꯗꯣ ꯎꯗ꯭ꯔꯕꯣ ꯅꯃꯤꯠꯇꯨ ꯎꯗ꯭ꯔꯗꯤ ꯅꯥꯟꯊꯨꯕ ꯇꯥꯕ ꯊꯣꯏꯕꯤꯅ ꯆꯤꯟ ꯊꯤꯔꯛꯀꯅꯤꯀꯣ ꯃꯤꯅ ꯅꯥꯔꯤꯉꯩꯁꯤꯗ ꯑꯃꯨꯛ ꯉꯥꯡꯁꯤꯜꯂꯛꯏꯅꯦ ꯁꯤꯕꯨ ꯑꯩꯅ ꯅꯥꯟꯊꯨꯒꯦꯅ ꯅꯥꯟꯊꯨꯕꯗꯣ ꯃꯉꯥ ꯂꯤꯟꯊꯣꯏꯅ ꯅꯆꯤꯟ ꯈꯨꯊꯤꯗꯤ ꯊꯥꯔꯗꯤ ꯍꯧꯔꯅꯤꯍꯦ ꯏꯕꯦꯝꯃ ꯅꯪ ꯑꯅꯤꯗꯣ ꯉꯥꯡꯅ ꯐꯤ ꯁꯨꯕ ꯂꯣꯏꯁꯤꯜꯂꯛꯄꯗꯒꯤ ꯏꯃꯨꯡ ꯑꯃꯨꯛ ꯆꯪꯉꯛꯏ ꯑꯦꯂꯤꯁꯅ ꯀꯔꯤ ꯅꯨꯃꯤꯠꯅꯣ ꯉꯁꯤꯗꯤ ꯑꯣꯟꯊꯣꯛꯅꯁꯨ ꯅꯣꯡꯊꯤ ꯅꯣꯡꯃꯪꯅꯗꯅ ꯏꯁꯥꯒꯁꯦ ꯀꯩꯅꯣꯝꯃ ꯇꯧꯏ ꯏꯃꯨꯡꯁꯦ ꯂꯩꯅꯤꯟꯁꯨ ꯌꯥꯝ ꯀꯥꯏ ꯑꯦꯂꯤꯁꯀꯤ ꯃꯃꯥ ꯇꯣꯝꯕꯤꯅ ꯍꯩ ꯌꯥꯏꯃ ꯏꯁꯧꯒ ꯄꯪꯂꯥꯡ ꯂꯥꯡꯈꯤꯅꯨ ꯋꯥꯏ ꯇꯩꯅꯦꯗꯣ ꯀꯣꯛ ꯇꯩꯊꯣꯛꯑꯣ ꯂꯤꯟꯊꯣꯏꯅ ꯑꯣ ꯇꯩꯅꯤꯡꯗ꯭ꯔꯒ ꯀꯣꯛ ꯇꯣꯛꯊꯣꯛꯑꯣ ꯏꯆꯦ ꯏꯕꯦꯝꯃꯗꯣ ꯂꯥꯛꯂꯒ ꯐꯤ ꯂꯧꯁꯤꯜꯂꯨ ꯍꯥꯏꯌꯨ ꯑꯩ ꯊꯣꯏꯕꯤ ꯈꯣꯏꯗ ꯆꯥꯛ ꯊꯣꯡꯃꯤꯟꯅꯧꯒꯦ ꯆꯥꯛꯁꯨ ꯃꯣꯏꯗ ꯆꯥꯔꯣꯒꯦ ꯑꯩꯗꯤ ꯍꯥꯞꯄꯣꯅꯨ ꯃꯃꯥ ꯇꯣꯝꯕꯤꯅ ꯍꯩ ꯆꯥꯛꯀꯣꯏ ꯆꯥꯕꯤ ꯅꯪꯅ ꯃꯔꯣꯜ ꯑꯃ ꯁꯥ ꯊꯣꯛꯈꯤ ꯀꯣꯏꯆꯠ ꯆꯠꯂꯒ ꯀꯣꯏꯆꯥ ꯆꯥ ꯂꯩꯔꯣ ꯂꯤꯟꯊꯣꯏꯅ ꯍꯣ ꯀꯨꯁꯤ ꯂꯩꯁꯥꯔꯤꯉꯩ ꯍꯥꯏꯁꯤꯗꯤ ꯁꯤ ꯉꯥꯛꯇꯅꯤ ꯍꯌꯦꯡ ꯌꯨꯝ ꯄꯥꯜꯂ ꯃꯇꯨꯡ ꯃꯤ ꯃꯌꯨꯝꯗꯨꯗ ꯏꯅꯤꯡ ꯇꯧꯔꯨ ꯌꯥꯄꯣꯠꯇꯦ ꯂꯩꯁꯥꯔꯤꯉꯩꯁꯤꯗ ꯏꯅꯤꯡ ꯇꯧꯕꯁꯤꯐꯥꯎꯗꯤ ꯊꯤꯡꯕꯤꯗꯕꯅ ꯐꯩꯌꯦꯅ ꯈꯟꯖꯩ ꯇꯣꯝꯕꯤꯅ ꯌꯥꯝ ꯀꯣꯏꯆꯠ ꯆꯠꯀꯅꯨꯀꯣ ꯂꯩꯁꯥꯕꯤꯅ ꯁꯥ ꯊꯣꯛꯄ ꯌꯥꯝ ꯄꯥꯝꯂꯗꯤ ꯅꯕꯨꯛ ꯀꯪꯉꯛꯀꯦꯗꯅ ꯇꯥꯅꯤꯡꯗꯦꯍꯦ ꯌꯥꯝ ꯌꯦꯡꯁꯤꯟꯈ꯭ꯔ ꯄꯣꯠꯅꯤ ꯆꯠꯆꯍꯧꯔꯒꯦ ꯊꯣꯏꯕꯤ ꯂꯥꯛꯑꯣ ꯆꯠꯂꯁꯤ ꯊꯣꯏꯕꯤꯅ ꯆꯦ ꯏꯅꯝꯆꯥ ꯑꯩꯈꯣꯏ ꯏꯟꯖꯥꯡ ꯑꯍꯥꯎꯕꯅꯤ ꯆꯒꯦꯝ ꯄꯣꯝꯗꯣꯏꯅꯤ ꯍꯣꯔꯦꯟ ꯂꯣꯏꯔ ꯄꯤꯔꯛꯀꯦ ꯑꯦꯂꯤꯁꯅ ꯑꯩꯁꯨ ꯆꯥꯕ ꯂꯥꯛꯀꯦ ꯊꯣꯏꯕꯤꯅ ꯂꯥꯎꯅꯥ ꯀꯅꯥꯅ ꯊꯤꯡꯒꯦ ꯇꯣꯝꯕꯤꯅ ꯑꯃ ꯉꯥꯡꯅ ꯉꯝꯗ꯭ꯔꯤꯉꯩꯗ ꯑꯃꯃꯨꯛ ꯌꯥꯎꯔꯦ ꯍꯩ ꯆꯤꯟ ꯌꯥꯝ ꯊꯤꯔꯛꯀꯅꯤ ꯆꯣ ꯋꯥꯏ ꯇꯩꯅꯦꯗꯣ ꯇꯩꯔꯨꯔꯣ ꯆꯣ ꯍꯌꯦꯡ ꯅꯋꯥ ꯅꯥꯏꯔꯒ ꯑꯝꯇ ꯆꯟꯅꯔꯔꯣꯏꯅꯦ ꯑꯩꯈꯣꯏꯕꯨ ꯆꯤꯡꯊꯣꯛꯇꯅ ꯃꯤꯅ ꯉꯥꯡꯕ ꯇꯥꯔꯦꯅꯦ ꯑꯦꯂꯤꯁꯅ ꯉꯥꯡꯖꯅꯤꯡꯈ꯭ꯔ ꯄꯣꯠꯅꯤ
ꯀꯥꯏꯗꯒꯤ ꯋꯥ ꯅꯥꯏꯕꯅꯣ ꯅꯥꯏꯔꯣꯏ ꯇꯣꯝꯕꯤ ꯀꯌꯥꯗ ꯃꯁꯤꯟ ꯀꯜꯂꯤꯅꯣ ꯌꯦꯡꯉꯨꯅꯦ ꯃꯃꯥ ꯑꯩꯕꯨ ꯉꯝꯕ ꯉꯥꯛꯇ ꯄꯦꯜꯂꯕꯅꯦ ꯄꯦꯜꯂꯕ ꯅꯣꯏꯒ ꯉꯥꯡꯅꯗꯧ ꯁꯔꯨꯛ ꯆꯥꯛ ꯇꯨꯝ ꯂꯣꯏꯁꯜꯂꯨꯈꯤꯒꯦ ꯑꯃ ꯑꯆꯧꯕꯤꯗꯨꯅ ꯇꯨꯝꯕ ꯍꯧꯒꯠꯄꯒ ꯄꯤꯛꯅꯤꯛꯅꯤꯒ ꯑꯗꯨꯅꯤꯒ ꯆꯠꯈ꯭ꯔꯦ ꯄꯦꯜꯂꯦꯗ ꯏꯆꯥ ꯅꯤꯉꯣꯜ ꯑꯍꯨꯝꯈꯛ ꯄꯣꯛꯆꯕꯁꯤꯗꯤ ꯑꯁꯨꯝꯅ ꯉꯥꯡꯅ ꯅꯨꯃꯤꯠꯅꯗꯤ ꯂꯦꯞꯇꯅ ꯆꯠꯈꯤꯕꯅ ꯅꯨꯡꯗꯥꯡ ꯇꯥꯁꯤꯜꯂꯛꯏ ꯇꯣꯝꯕꯤ ꯉꯁꯥꯏꯗꯒꯤ ꯇꯨꯝꯕꯗꯨꯅ ꯍꯧꯖꯤꯛꯐꯥꯎ ꯇꯨꯝꯃꯦꯕ ꯏꯆꯥ ꯅꯤꯉꯣꯜ ꯑꯍꯨꯝꯈꯛ ꯄꯣꯛꯆꯕꯁꯦ ꯁꯨꯅꯤꯡꯗꯕꯤ ꯆꯟꯅꯔꯣꯏꯗꯕꯤ ꯅꯨꯄꯥ ꯅꯥꯏꯕ ꯈꯪꯉꯣꯏꯗꯕꯤ ꯉꯥꯛꯇ ꯑꯣꯏ ꯃꯤꯅꯅꯦ ꯇꯊꯤ ꯉꯥꯡꯒꯗꯕꯤ ꯉꯥꯛꯇ ꯑꯣꯏꯗꯣꯔꯤ ꯇꯣꯝꯕꯤꯒꯤ ꯅꯨꯄꯥ ꯃꯂꯦꯝꯕ ꯀꯩꯅꯣ ꯃꯃꯥ ꯅꯪꯅ ꯏꯁꯧ ꯄꯪꯂꯥꯡꯗ ꯂꯥꯡꯉꯤꯗꯨꯕꯣ ꯇꯣꯝꯕꯤꯅ ꯍꯣ ꯂꯥꯡꯕꯒꯤ ꯅꯠꯇꯦ ꯅꯆꯥꯁꯤꯡꯁꯤꯒꯤ ꯀꯩꯗꯥꯁꯤꯡꯁꯤꯗ ꯍꯥꯏꯕꯅꯤ ꯇꯣꯝꯕꯤ ꯏꯁꯧ ꯂꯥꯡꯅ ꯆꯥꯛ ꯊꯣꯡꯕ ꯂꯣꯏꯁꯤꯜꯂꯛꯏ ꯇꯣꯝꯕꯤꯅ ꯃꯆꯥꯁꯤꯡꯅ ꯇꯨꯝꯕ ꯀꯥꯗꯨꯗ ꯆꯪꯂꯛꯂꯒ ꯍꯣ ꯂꯣꯛ ꯍꯥꯕꯤꯔꯔꯣ ꯏꯆꯥ ꯁꯨꯅꯤꯡꯗꯕꯤꯁꯥ ꯍꯟꯖꯟ ꯇꯣꯝꯕꯤꯅ ꯀꯧꯏ ꯑꯗꯨꯕꯨ ꯀꯅꯥꯝꯇ ꯊꯣꯛꯂꯛꯇꯦ ꯉꯥꯏꯍꯥꯛ ꯂꯩꯔꯒ ꯑꯃꯨꯛꯁꯨ ꯂꯥꯎꯏ ꯍꯣ ꯅꯊꯤꯕꯣꯡ ꯆꯥꯔꯣ ꯂꯥ ꯍꯥꯏꯕꯅꯤꯅꯦꯍꯦ ꯏꯜꯂꯨ ꯂꯥꯎ ꯍꯥꯏꯔꯣ ꯅꯋꯥ ꯅꯥꯏꯕ ꯌꯥꯔꯕ ꯅꯣꯏꯅ ꯅꯃꯥ ꯑꯩꯉꯣꯟꯗ ꯑꯣꯠꯄꯁꯦ ꯄꯦꯟꯗ꯭ꯔꯤꯕꯔꯅꯦꯍꯦ ꯎꯏꯔꯝ ꯃꯃꯤꯠ ꯅꯣꯏꯔꯒ ꯑꯦꯂꯤꯁꯇꯤ ꯂꯥꯛꯑꯦ ꯇꯣꯝꯕꯤ ꯍꯩ ꯅꯆꯦꯈꯩꯗꯤ ꯑꯦꯂꯤꯁꯅ ꯈꯪꯗꯦꯗ ꯍꯧꯗꯣꯛꯄꯒ ꯇꯥꯗꯦ ꯇꯣꯝꯕꯤꯅ ꯍꯛꯀꯥꯡꯒ ꯆꯟꯖꯜꯂꯛꯀꯅꯨ ꯁ꯭ꯋꯥꯏꯗ ꯑꯦꯂꯤꯁꯅ ꯑꯁ ꯏꯃꯥ ꯅꯪꯁꯦ ꯉꯥꯡꯈ꯭ꯔꯦ ꯆꯔꯣꯏꯔ ꯀ꯭ꯋꯥꯛꯂ ꯈꯪꯗꯦ ꯇꯣꯝꯕꯤꯗꯣ ꯏꯁꯧ ꯂꯥꯡꯅ ꯐꯃꯨꯡ ꯇꯝꯅ ꯃꯆꯥꯅꯨꯄꯤ ꯑꯅꯤꯗꯣ ꯍꯧꯗꯣꯛꯄ ꯆꯪꯉꯤ ꯀꯥꯡꯈꯟꯗ ꯍꯥꯏꯗꯣꯛꯄꯒ ꯋꯣꯏꯃꯥ ꯍꯥꯏꯔꯒ ꯂꯥꯎꯔꯒ ꯆꯦꯟꯊꯣꯔꯛꯏ ꯃꯂꯦꯝꯕꯅ ꯍꯩ ꯀꯩꯗꯧꯅꯔꯒꯦꯅꯦ ꯄꯥꯈꯠꯅ ꯆꯦꯟꯁꯤꯜꯂꯛꯏ ꯇꯣꯝꯕꯤ ꯄꯥꯈꯠꯅ ꯃꯥꯒꯤ ꯅꯨꯄꯥꯗ ꯃꯣꯏꯕꯥ ꯑꯩꯈꯣꯏ ꯂꯤꯟꯊꯣꯏꯗꯣ ꯃꯂꯦꯝꯕꯅ ꯀꯩꯗꯧꯔꯒꯦꯕ ꯑꯗꯨꯕꯨ ꯑꯩꯈꯣꯏ ꯂꯤꯟꯊꯣꯏ ꯀꯩꯗꯧꯔꯒꯦ ꯑꯁꯨꯝꯅ ꯍꯥꯏꯅꯔꯒ ꯇꯣꯝꯕꯤꯒ ꯃꯂꯦꯝꯕꯒ ꯑꯦꯂꯤꯁꯀꯗꯣ ꯑꯃꯨꯛ ꯂꯤꯟꯊꯣꯏꯒꯤ ꯐꯃꯨꯡꯗ ꯆꯪꯉꯛꯏ ꯂꯤꯟꯊꯣꯏꯗꯤ ꯃꯃꯤꯠ ꯂꯥꯡꯅ ꯐꯥꯛꯇꯣꯛꯂꯒ ꯃꯃꯤꯠ ꯅꯍꯥꯒ ꯌꯥꯎꯗꯒꯩ ꯌꯦꯔꯨꯝꯗꯧꯅ ꯉꯧꯔꯣꯛ ꯉꯧꯅ ꯀꯥꯡꯈꯟ ꯃꯊꯛꯇ ꯌꯦꯡꯈꯠꯂꯒ ꯅꯣꯛꯐꯦꯠ ꯇꯧꯔꯒ ꯂꯩꯔꯝꯃꯤ ꯃꯂꯦꯝꯕ ꯍꯩꯁ ꯀꯔꯤ ꯃꯇꯧꯅꯣ ꯁꯤꯗꯤ ꯃꯥꯡꯂꯦꯗꯅ ꯑꯩꯗꯤ ꯇꯣꯝꯕꯤꯅ ꯃꯣꯏꯕꯥ ꯍꯥꯏꯔꯒ ꯀꯧꯈꯠꯂꯛꯏ ꯃꯂꯦꯝꯕꯅ ꯃꯃꯥ ꯅꯪꯕꯨ ꯀꯞꯈꯤꯅꯨꯅꯦ ꯉꯥꯏꯈꯣꯗ ꯑꯩ ꯑꯋꯥꯡꯒꯤ ꯇꯥꯇꯣꯃꯥꯟ ꯃꯥꯏꯕꯗꯣ ꯊꯨꯅ ꯀꯧꯔꯛꯈꯤꯒꯦ ꯇꯣꯝꯕꯤꯅ ꯃꯣꯏꯕꯥ ꯀꯔꯤ ꯃꯇꯧꯅꯣ ꯇꯧꯔꯤꯁꯤꯕꯣ ꯑꯦꯂꯤꯁꯅ ꯕꯕꯥ ꯃꯃꯥ ꯑꯩꯗꯤ ꯀꯤꯖꯕꯅ ꯌꯥꯗ꯭ꯔꯦ ꯑꯁꯤ ꯍꯥꯏꯔꯒ ꯃꯆꯦ ꯑꯍꯜ ꯂꯦꯝꯕꯤꯒꯤ ꯐꯃꯨꯡꯗ ꯆꯪꯒꯦ ꯇꯧꯏ ꯂꯦꯝꯕꯤꯅ ꯑꯃꯨꯛ ꯑꯦꯂꯤꯁꯇ ꯑꯣꯟꯁꯤꯜꯂꯒ ꯃꯤ ꯃꯀꯣꯛ ꯆꯥꯒꯦ ꯉꯁꯤꯗꯤ ꯃꯤ ꯃꯀꯣꯛ ꯆꯥꯊꯣꯛꯀꯦ ꯍꯥꯏꯔꯒ ꯑꯦꯂꯤꯁꯇ ꯀꯣꯟꯁꯤꯜꯂꯛꯏ ꯑꯦꯂꯤꯁꯁꯨ ꯈꯪꯕꯣꯏ ꯂꯥꯛꯄꯣꯏ ꯏꯃꯥ ꯍꯥꯏꯔꯒ ꯆꯦꯟꯊꯣꯔꯛꯏ ꯇꯣꯝꯕꯤꯒ ꯃꯂꯦꯝꯕꯒ ꯆꯦꯟꯁꯤꯜꯂꯒ ꯑꯦꯂꯤꯁꯇꯨ ꯂꯦꯝꯕꯤꯒꯤ ꯐꯃꯨꯡꯗꯒꯤ ꯆꯤꯡꯊꯣꯛꯏ ꯂꯤꯟꯊꯣꯏꯅ ꯃꯥꯒꯤ ꯐꯃꯨꯡꯗꯒꯤ ꯂꯥꯎꯔꯛꯏ ꯏꯗꯣ ꯅꯤꯡꯊꯧ ꯉꯁꯤꯗꯤ ꯃꯤ ꯃꯀꯣꯛ ꯆꯥꯁꯤꯀꯣ ꯂꯦꯝꯕꯤꯒꯤ ꯐꯃꯨꯡꯗꯒꯤ ꯑꯃꯨꯛ ꯏꯆꯦ ꯑꯩꯗꯤ ꯃꯤ ꯃꯀꯣꯛ ꯆꯥꯅꯤꯡꯕꯅ ꯌꯥꯗ꯭ꯔꯦ ꯇꯣꯝꯕꯤꯒ ꯃꯂꯦꯝꯕꯒꯗꯣ ꯇꯧꯐꯝ ꯈꯪꯗꯦ ꯏꯃꯨꯡꯗꯒꯤ ꯄ꯭ꯔꯞ ꯆꯦꯟꯊꯣꯔꯛꯏ ꯃꯄꯥꯟꯗꯒꯤ ꯊꯣꯡꯗꯣ ꯂꯣꯟꯁꯤꯜꯂꯒ ꯃꯂꯦꯝꯕꯅ ꯇꯣꯝꯕꯤꯗ ꯍꯥꯏꯔꯤ ꯃꯃꯥ ꯅꯪ ꯑꯇꯣꯝꯕꯤꯁꯤꯒ ꯃꯄꯥꯟꯁꯤꯗ ꯂꯩꯔꯝꯃꯣ ꯑꯩ ꯇꯥꯇꯣꯃꯥꯜꯗꯣ ꯊꯨꯅ ꯀꯧꯔꯛꯀꯦ ꯊꯦꯡꯂꯕꯅꯤꯅ ꯃꯥꯁꯨ ꯌꯨꯝꯗꯗꯤ ꯂꯩꯔꯝꯃꯅꯤ ꯇꯣꯝꯕꯤ ꯑꯩꯁꯨ ꯂꯥꯛꯀꯦ ꯃꯣꯏꯕꯥ ꯃꯂꯦꯝꯕꯅ ꯍꯩ ꯏꯆꯥꯈꯩꯁꯤ ꯌꯦꯡꯉꯝꯃꯣ ꯑꯩ ꯊꯨꯅ ꯂꯥꯛꯀꯦꯁꯦ ꯇꯣꯝꯕꯤꯅ ꯃꯣꯏꯕꯥ ꯈꯔ ꯊꯨꯅ ꯂꯥꯛꯄꯤꯌꯨꯀꯣ ꯑꯁꯨꯝꯅ ꯍꯥꯏꯔꯒ ꯇꯣꯝꯕꯤ ꯀꯞꯈꯠꯂꯛꯏ ꯊꯨꯅ ꯇꯣꯃꯥꯟꯒ ꯃꯂꯦꯝꯕꯒ ꯂꯥꯛꯏ ꯃꯥꯡꯒꯣꯟ ꯍꯦꯛ ꯀꯥꯈꯠꯀꯦ ꯇꯧꯕꯒ ꯇꯣꯃꯥꯜꯅ ꯍꯩꯁ ꯀꯩꯅꯣꯅꯦ ꯃꯂꯦꯝꯕꯅ ꯑꯃꯨꯛ ꯇꯣꯃꯥꯜꯗꯣ ꯑꯣꯟꯁꯤꯜꯂꯒ ꯀꯩꯗꯧꯔꯒꯦ ꯇꯥ ꯇꯣꯃꯥꯜ ꯇꯣꯃꯥꯜꯅ ꯏꯕꯨꯡꯉꯣ ꯈꯔ ꯃꯌꯥꯏ ꯀꯜꯂꯤꯅꯦ ꯑꯗꯨ ꯑꯣꯏꯔꯁꯨ ꯇꯥꯗ ꯇꯥꯏꯅꯈꯤꯁꯦ ꯍꯦꯔꯥ ꯃꯥꯒꯨꯝꯕꯅ ꯑꯩꯉꯣꯟꯗ ꯀꯤꯍꯟꯕꯒ ꯁꯥꯔꯗꯅ ꯑꯩꯁꯦ ꯇꯥꯏꯕꯪ ꯃꯄꯨ ꯁꯤꯗꯕ ꯃꯍꯥꯛꯀꯤ ꯄꯥꯈꯣꯜꯂꯣꯏꯅꯤꯁꯦ ꯈꯪꯗ ꯁꯥꯔꯗꯅ ꯃꯂꯦꯝꯕꯅ ꯇꯥ ꯇꯣꯃꯥꯜ ꯏꯃꯨꯡꯗ ꯆꯪꯁꯦ ꯇꯣꯃꯥꯜ ꯏꯕꯨꯡꯉꯣ ꯑꯩꯉꯣꯟꯗ ꯇꯥꯗ ꯀꯧꯒꯅꯨ ꯍꯧꯖꯤꯛꯇꯤ ꯏꯄꯥꯅ ꯁꯥꯗꯣꯡꯂꯤꯕꯅꯤ ꯏꯄꯥ ꯀꯧ ꯇꯣꯃꯥꯜ ꯏꯄꯥ ꯏꯆꯥꯅꯨꯄꯤ ꯑꯅꯤꯁꯦ ꯑꯃꯨꯛꯇꯗꯤ ꯍꯥꯟꯅꯒꯤ ꯐꯤꯕꯝꯗ ꯇꯥꯍꯟꯕꯤꯌꯣ ꯇꯣꯃꯥꯜꯅ ꯏꯃꯣꯝꯁꯤꯡꯁꯤꯗꯤ ꯀꯩꯁꯨ ꯈꯜꯂꯨꯅꯨ ꯏꯄꯥ ꯂꯥꯛꯂꯁꯤꯗꯤ ꯑꯁꯨꯝꯅ ꯏꯃꯨꯡꯗ ꯄꯨꯂꯞ ꯆꯪꯃꯤꯟꯅꯔꯛꯏ ꯈꯪꯍꯧꯗꯦ ꯇꯣꯃꯥꯟ ꯆꯪꯂꯛꯄꯗꯒꯤ ꯃꯆꯤꯟ ꯃꯅꯥꯎꯗꯨ ꯉꯔꯪ ꯉꯪꯅꯩ ꯂꯤꯟꯊꯣꯏꯅ ꯏꯅꯥꯎ ꯃꯤ ꯃꯀꯣꯛ ꯆꯥꯒꯗꯕꯅꯤꯀꯣ ꯉꯁꯤꯗꯤ ꯂꯦꯝꯕꯤꯅ ꯆꯥꯗ꯭ꯔꯤꯈꯩ ꯍꯟꯕꯤꯒꯗꯕ ꯅꯧꯄꯥꯗꯤ ꯅꯠꯇꯦ ꯑꯩ ꯇꯣꯃꯥꯜꯅ ꯍꯣꯏ ꯅꯆꯤꯟ ꯅꯧꯄꯥꯅ ꯄꯥꯝꯕꯗꯣ ꯍꯥꯏꯔꯣ ꯑꯩ ꯂꯥꯛꯂꯦ ꯂꯦꯝꯕꯤꯅ ꯅꯪ ꯀꯩꯗꯧꯕ ꯂꯥꯛꯂꯤꯅꯣ ꯅꯪ ꯆꯠꯈ꯭ꯔꯣ ꯂꯤꯟꯊꯣꯏꯅ ꯑꯗꯨꯅꯦ ꯍꯥꯏꯁꯦ
ꯑꯁꯤ ꯍꯥꯏꯔꯒ ꯑꯅꯤꯗꯣ ꯑꯃꯨꯛ ꯀꯞꯄꯛꯏ ꯑꯃꯨꯛꯁꯨ ꯅꯣꯛꯂꯛꯏ ꯊꯪꯅꯕꯗ ꯂꯩꯕ ꯊꯣꯏꯕꯤꯒꯤ ꯃꯃꯥꯒ ꯃꯄꯥꯒꯁꯨ ꯂꯤꯟꯊꯣꯏ ꯈꯣꯏꯗ ꯂꯥꯡꯕꯗꯨ ꯇꯥꯕꯗꯒꯤ ꯂꯥꯛꯂꯝꯃꯤ ꯇꯣꯃꯥꯅ ꯃꯂꯦꯝꯕ ꯇꯥꯏꯔꯦꯟ ꯃꯅꯥ ꯆꯪ ꯊꯣꯛꯄ ꯃꯅꯥꯗꯣ ꯑꯍꯨꯝ ꯈꯛꯇ ꯍꯦꯛꯂꯨꯁꯣ ꯑꯗꯨꯒ ꯊꯣꯏꯕꯤꯒꯤ ꯃꯄꯥ ꯇꯣꯝꯆꯧꯗ ꯑꯃꯨꯛ ꯑꯣꯟꯁꯤꯜꯂꯒ ꯌꯦꯡꯉꯣꯏ ꯇꯣꯝꯆꯧ ꯅꯪꯅ ꯑꯩꯈꯣꯏꯒꯤ ꯁꯨꯃꯥꯡꯗ ꯂꯪꯊ꯭ꯔꯩ ꯍꯧꯕꯗꯣ ꯃꯇꯣꯟ 8 ꯑꯃꯒꯤ ꯍꯦꯛꯂꯛꯑꯣ ꯑꯁꯨꯝꯅ ꯇꯣꯃꯥꯜꯅ ꯍꯥꯏꯔꯤꯕ ꯄꯣꯠꯂꯝꯁꯤꯡ ꯑꯗꯨ ꯍꯦꯛ ꯂꯨꯔꯒ ꯂꯥꯛꯄꯒ ꯏꯃꯨꯡ ꯑꯗꯨ ꯃꯩ ꯐꯨꯠ ꯂꯥꯎꯅ ꯃꯨꯠꯈꯤ ꯁꯥꯔꯤ ꯁꯥꯔꯤ ꯏꯁꯥꯗ ꯐꯥꯎꯕ ꯅꯨꯡꯁꯤꯠ ꯑꯃ ꯁꯤꯜꯂꯛꯏ ꯇꯥꯟꯖꯥꯗꯨꯗ ꯃꯤꯍꯤꯡ ꯃꯅꯝꯁꯨ ꯇꯠꯇꯅ ꯅꯝꯃꯛꯈꯤ ꯏꯃꯨꯡꯗ ꯁꯥꯔꯤ ꯁꯥꯔꯤ ꯂꯥꯎꯕ ꯃꯤꯍꯤꯡ ꯃꯅꯝ ꯅꯝꯕ ꯅꯨꯡꯁꯤꯠ ꯏꯃꯨꯡꯗꯨꯗ ꯇꯠꯇꯅ ꯅꯝꯈꯤ ꯃꯅꯝꯗꯨꯁꯨ ꯃꯤꯍꯤꯡ ꯅꯥꯍꯤꯡ ꯃꯅꯝ ꯅꯝꯃꯤ ꯇꯣꯃꯥꯜꯅ ꯐꯃꯨꯡꯗ ꯆꯪꯗꯨꯅ ꯂꯦꯝꯕꯤꯒꯤ ꯃꯁꯥ ꯄꯨꯝꯕ ꯂꯪꯊ꯭ꯔꯩꯅ ꯅꯥꯟꯕꯗ ꯂꯦꯝꯕꯤꯗꯣ ꯍꯧꯒꯠꯂꯒ ꯀꯟꯅ ꯆꯦꯟꯈꯤꯒꯦ ꯇꯧꯏ ꯃꯌꯥꯝ ꯆꯪꯗꯅ ꯐꯥꯅꯩ ꯊꯣꯏꯕꯤꯁꯨ ꯑꯗꯨ ꯃꯉꯥꯏ ꯇꯣꯃꯥꯜꯅ ꯃꯂꯦꯝꯕ ꯑꯃ ꯍꯥꯟꯅ ꯇꯥꯏꯅꯔꯒꯦ ꯑꯅꯤꯃꯛ ꯇꯥꯏꯅꯕꯗꯤ ꯈꯔ ꯋꯥꯒꯗꯧꯔꯤ ꯅꯈꯣꯏ ꯅꯆꯥꯕꯨ ꯅꯨꯡꯁꯤꯔꯗꯤ ꯅꯁꯥꯗ ꯐꯥꯎꯕ ꯑꯀꯤꯕ ꯄꯨꯝꯅꯃꯛ ꯊꯥꯗꯣꯛꯎꯀꯣ ꯇꯣꯝꯕꯤ ꯅꯪꯅ ꯑꯦꯂꯤꯁꯀ ꯅꯤꯡꯊꯤꯅ ꯂꯩꯃꯤꯟꯅꯧ ꯑꯁꯤ ꯍꯥꯏꯔꯒ ꯇꯣꯃꯥꯜꯅ ꯂꯤꯟꯊꯣꯏꯒꯤ ꯃꯅꯥꯛꯇ ꯆꯪꯉꯛꯑꯒ ꯍꯩ ꯃꯆꯦ ꯑꯩꯁꯤ ꯂꯩꯅꯤꯡꯊꯧꯒꯤ ꯄꯥꯎꯈꯣꯜꯂꯣꯏꯅꯤ ꯅꯪꯕꯨ ꯂꯧꯔꯨꯆꯣ ꯂꯥꯛꯂꯤꯕꯅꯤ ꯅꯪꯅ ꯌꯥꯔꯕꯗꯤ ꯅꯧꯄꯥꯁꯨ ꯌꯥꯒꯗꯧꯔꯤꯕꯅꯤ ꯍꯥꯏꯌꯨ ꯀꯔꯤ ꯄꯥꯝꯃꯤ ꯅꯆꯤꯟ ꯅꯅꯥꯎꯅ ꯄꯥꯝꯃꯤꯁꯤ ꯀꯔꯤꯅꯣ ꯂꯤꯟꯊꯣꯏꯅ ꯅꯣꯛꯂꯒ ꯑꯩ ꯃꯤ ꯃꯀꯣꯛ ꯆꯥꯗ꯭ꯔꯤꯕ ꯃꯈꯩ ꯁꯨꯛꯍꯟꯍꯟꯕ ꯉꯝꯂꯣꯏ ꯑꯩꯗ ꯅꯠꯇꯦ ꯑꯩꯒꯤ ꯏꯄ꯭ꯋꯥꯁꯨꯅꯤ ꯇꯣꯃꯥꯜꯅ ꯍꯧꯒꯅꯨꯗ ꯅꯈꯣꯏ ꯑꯉꯥꯡꯒꯤ ꯍꯧꯅꯕꯤ ꯃꯔꯩ ꯌꯥꯝ ꯀꯟꯅꯨ ꯂꯤꯟꯊꯣꯏꯅ ꯑꯩꯗꯤꯅꯦ ꯃꯤ ꯃꯀꯣꯛ ꯍꯦꯛ ꯆꯥꯗ꯭ꯔꯤꯕ ꯃꯈꯩ ꯁꯨꯛꯆꯠ ꯍꯦꯛ ꯆꯠꯂꯣ ꯇꯣꯃꯥꯜꯅ ꯂꯪꯊ꯭ꯔꯩꯅ ꯃꯁꯥ ꯄꯨꯝꯕꯗꯨ ꯉꯥꯜꯂꯤ ꯂꯤꯟꯊꯣꯏ ꯇꯦꯛꯊꯣꯛꯈꯤ ꯈꯪꯖꯩ ꯑꯗꯨꯒ ꯇꯣꯝꯕꯤꯗ ꯑꯣꯟꯁꯤꯜꯂꯒ ꯂꯪꯊ꯭ꯔꯩ ꯃꯇꯣꯟꯁꯦ ꯐꯨꯅꯥꯛꯇ ꯃꯩ ꯊꯥꯔꯛꯎ ꯍꯧꯖꯤꯛ ꯑꯩꯒꯤ ꯏꯇꯤꯛ ꯈꯪꯍꯟꯒꯦ ꯇꯣꯝꯕꯤꯅ ꯇꯣꯃꯥꯜꯗꯒꯤ ꯂꯪꯊ꯭ꯔꯩꯗꯨ ꯂꯧꯔꯒ ꯐꯨꯅꯥꯛꯇ ꯃꯩ ꯊꯥꯏ ꯃꯤ ꯄꯣꯠꯂꯣꯏꯕꯒꯤ ꯃꯅꯝꯒ ꯆꯞ ꯃꯥꯟꯅꯩ ꯏꯃꯨꯡꯗ ꯅꯝꯂꯛꯄꯗꯣ ꯂꯤꯟꯊꯣꯏꯅ ꯑꯣꯏꯃ ꯑꯩ ꯁꯤꯔꯦ ꯑꯁꯤꯒꯤꯁꯤ ꯃꯨꯠꯊꯠꯂꯣ ꯅꯠꯇ꯭ꯔꯕꯗꯤ ꯅꯈꯣꯏ ꯂꯣꯏꯅꯃꯛ ꯑꯩꯅ ꯍꯥꯠꯀꯅꯤ ꯊꯨꯅ ꯃꯨꯠꯊꯠꯂꯣ ꯑꯁꯤ ꯍꯥꯏꯔꯒ ꯀꯟꯅ ꯂꯥꯎꯔꯛꯏ ꯇꯣꯃꯥꯜꯅ ꯅꯪꯅ ꯉꯝꯕ꯭ꯔꯥ ꯑꯩꯅ ꯉꯝꯕ꯭ꯔꯥ ꯌꯦꯡꯅꯁꯤ ꯅꯪ ꯆꯠꯀꯦ ꯍꯥꯏꯕ꯭ꯔꯥ ꯆꯠꯂꯣ ꯍꯥꯏꯕ꯭ꯔꯥ ꯍꯥ ꯑꯁꯤ ꯍꯥꯏꯔꯒ ꯇꯥꯏꯔꯦꯟ ꯄꯨꯡꯐꯥꯏꯗꯨꯅ ꯀꯟꯅ ꯀꯟꯊꯠꯂꯤ ꯂꯤꯟꯊꯣꯏꯅ ꯑꯌꯣꯏꯃ ꯑꯩ ꯁꯤꯔꯦ ꯍꯥꯏ ꯇꯥꯖꯧ ꯉꯁꯤꯒꯤ ꯅꯨꯃꯤꯠꯇ ꯏꯃꯨꯡꯁꯤꯗꯒꯤ ꯃꯤ ꯑꯃꯠꯇ ꯄꯨꯗꯅ ꯆꯠꯄꯤꯒꯗꯕ ꯅꯠꯇꯦ ꯇꯣꯃꯥꯜꯅ ꯀꯌꯥꯗ ꯎꯁꯤꯠꯇ꯭ꯔꯤꯅꯤ ꯅꯆꯤꯟ ꯅꯅꯥꯎ ꯆꯠꯂꯣꯏ ꯍꯥꯏꯔꯛꯎ ꯉꯁꯤ ꯂꯝꯕꯤꯅ ꯏꯆꯦ ꯅꯪꯅ ꯆꯠꯈ꯭ꯔꯁꯨ ꯑꯩꯗꯤ ꯁꯨꯡꯆꯠ ꯆꯠꯂꯣꯏ ꯂꯤꯟꯊꯣꯏꯅ ꯑꯃꯨꯛ ꯏꯕꯨꯡꯉꯣ ꯑꯩꯁꯨ ꯆꯠꯂꯣꯏ ꯀꯔꯤꯒꯨꯝꯕ ꯏꯆꯦꯜ ꯏꯄ꯭ꯋꯥꯕꯨ ꯅꯝꯗꯅ ꯇꯥꯟꯊꯣꯔꯛꯂꯁꯨ ꯏꯃꯨꯡꯁꯤꯗꯒꯤ ꯃꯤ ꯑꯃ ꯍꯦꯛ ꯄꯨꯗꯅ ꯆꯠꯄꯤꯒꯗꯕ ꯅꯠꯇꯦ ꯑꯩꯗꯤ ꯇꯣꯃꯥꯜꯅ ꯍꯩ ꯅꯈꯣꯏꯅ ꯇꯥꯏꯕꯪ ꯃꯤꯑꯣꯏꯕꯗ ꯌꯦꯠꯄ ꯌꯥꯔꯣꯏꯅꯦ ꯅꯈꯣꯏꯅ ꯄꯤꯌꯨ ꯍꯥꯏꯕ ꯑꯃ ꯄꯤꯒꯦ ꯑꯗꯨꯒ ꯃꯤꯑꯣꯏꯕꯕꯨ ꯄꯤꯌꯨ ꯍꯥꯏꯕꯗꯤ ꯌꯥꯔꯣꯏꯀꯣ ꯂꯤꯟꯊꯣꯏꯅ ꯃꯤ ꯃꯀꯣꯛ ꯍꯦꯛ ꯊꯥꯗ꯭ꯔꯤꯕ ꯃꯈꯩ ꯁꯨꯛꯆꯠ ꯍꯦꯛ ꯆꯠꯂꯣ ꯅꯠꯇ꯭ꯔꯗꯤꯅꯦ ꯏꯃꯨꯡꯁꯤꯒꯤ ꯃꯤ ꯑꯃ ꯄꯨꯈꯤꯅꯤ ꯇꯣꯃꯥꯜꯅ ꯌꯦꯟ ꯑꯃ ꯊꯥꯔꯛꯂꯒꯦ ꯑꯗꯨꯒꯅꯦ ꯏꯃꯨꯡꯁꯤꯒꯤ ꯃꯤꯗꯤ ꯑꯃꯠꯇ ꯄꯨꯕ ꯌꯥꯔꯣꯏ ꯂꯤꯟꯊꯣꯏꯅ ꯅꯣꯛꯂꯒ ꯌꯥꯔꯣꯏ ꯍꯥꯏꯔꯤꯁꯤꯅꯤ ꯇꯣꯃꯥꯜꯅ ꯀꯔꯤꯒꯨꯝꯕ ꯅꯈꯣꯏꯅ ꯌꯥꯗ꯭ꯔꯕꯗꯤ ꯅꯈꯣꯏꯁꯦ ꯑꯩꯅ ꯀꯔꯤ ꯇꯧꯔꯛꯀꯅꯤ ꯍꯥꯏꯕꯁꯦ ꯅꯈꯣꯏ ꯅꯆꯤꯟ ꯅꯅꯥꯎ ꯈꯪꯉꯦꯗꯅ ꯂꯦꯝꯕꯤꯅ ꯏꯆꯦ ꯃꯈꯣꯏꯅ ꯑꯩꯈꯣꯏꯕꯨ ꯐꯅ ꯐꯠꯇꯅꯕ ꯇꯧꯔꯕꯁꯨ ꯑꯩꯈꯣꯏꯗ ꯃꯈꯣꯏꯅ ꯉꯝꯒꯗꯕ ꯅꯠꯇꯦ ꯑꯗꯨꯗꯨꯅ ꯃꯈꯣꯏꯅ ꯍꯥꯏꯕꯁꯦ ꯏꯆꯤꯜ ꯏꯅꯥꯎ ꯇꯥꯒꯨꯝꯁꯤ ꯂꯤꯟꯊꯣꯏꯅ ꯍꯣꯏ ꯇꯥꯔꯣꯏꯁꯤ ꯃꯈꯣꯏꯒꯤ ꯋꯥꯍꯩꯗꯨꯗ ꯇꯣꯃꯥꯜ ꯁꯥꯎꯗꯨꯅ ꯅꯈꯣꯏ ꯑꯅꯤꯕꯨ ꯍꯧꯖꯤꯛ ꯂꯥꯏꯔꯣꯟ ꯇꯤꯜꯂꯣꯟ ꯇꯧꯗꯨꯅ ꯂꯩꯅꯨꯡꯗ ꯐꯨꯝꯒꯅꯤ ꯌꯦꯡꯉꯣ ꯑꯗꯨꯗꯨꯅ ꯅꯈꯣꯏ ꯑꯅꯤꯅꯦ ꯁꯤ ꯐꯨꯝꯗ꯭ꯔꯤꯉꯩꯗ ꯌꯥꯝ ꯊꯨꯅ ꯆꯠꯍꯧꯔꯣ ꯂꯦꯝꯕꯤꯅ ꯏꯆꯦ ꯃꯣꯏꯅ ꯐꯨꯝꯕ ꯍꯥꯏꯁꯦ ꯁꯩꯔꯦꯟ ꯆꯟꯕꯅꯦ ꯏꯆꯦ ꯁꯩꯔꯦꯟꯗꯗꯤ ꯆꯠꯍꯟꯕꯤꯅꯣ ꯑꯩ ꯌꯥꯝ ꯀꯤꯖꯩꯌꯦꯕ ꯃꯄꯥꯟꯗ ꯊꯧꯍꯧꯔꯁꯦ ꯑꯗꯨꯒ ꯃꯣꯏ ꯏꯃꯨꯡꯗꯒꯤ ꯃꯤ ꯑꯃ ꯍꯦꯛ ꯊꯣꯛꯂꯛꯄꯗ ꯄꯨꯈ꯭ꯔꯁꯦꯕ ꯂꯤꯟꯊꯣꯏꯅ ꯍꯣꯏ ꯑꯗꯨꯅ ꯐꯔꯅꯤ ꯑꯗꯨꯗꯤꯅꯦ ꯅꯈꯣꯏꯅꯅꯦ ꯌꯦꯟ ꯊꯥꯔꯛꯀꯅꯤ ꯍꯥꯏꯕꯗꯣ ꯊꯥꯔꯛꯑꯣ ꯑꯩꯈꯣই ꯃꯄꯥꯟ ꯊꯣꯛꯈ꯭ꯔꯒꯦ ꯇꯣꯃꯥꯜꯅ ꯑꯃꯣꯝꯅ ꯂꯥꯕ꯭ꯔꯣ ꯀꯩ ꯃꯆꯨꯅꯣ ꯑꯃ ꯍꯦꯛꯇ ꯌꯥꯕ꯭ꯔꯣ ꯂꯤꯟꯊꯣꯏꯅ ꯑꯃꯣꯝ ꯑꯃꯨꯕ ꯑꯃ ꯍꯦꯛꯇ ꯇꯣꯃꯥꯜꯅ ꯀꯗꯥꯏꯗ ꯊꯥꯔꯛꯇꯣꯏꯅꯣ ꯂꯤꯟꯊꯣꯏꯅ ꯍꯣ ꯃꯅꯤꯡꯒꯤ ꯄꯨꯈ꯭ꯔꯤ ꯃꯄꯥꯟꯒꯤ ꯋꯥꯄꯟꯗꯨꯗ ꯂꯪꯁꯤꯜꯂꯛꯑꯣ ꯇꯣꯃꯥꯜꯅ ꯌꯦꯟ ꯑꯃꯨꯕꯤ ꯌꯥꯎꯕ ꯅꯠꯇ꯭ꯔꯣ ꯅꯪ ꯌꯦꯟ ꯈꯜꯂꯦ ꯍꯥꯏꯁꯦ ꯃꯂꯦꯝꯕꯅ ꯌꯥꯎꯋꯦ ꯇꯣꯃꯥꯜꯅ ꯑꯗꯨꯗꯤ ꯑꯃꯠꯇ ꯋꯥꯄꯜꯂꯣꯝꯗ ꯂꯪꯁꯤꯜꯂꯨꯁꯣ ꯑꯁꯨꯝꯅ ꯌꯦꯟꯗꯣ ꯂꯪꯁꯤꯜꯂꯨꯔꯕ ꯃꯇꯨꯡꯗ ꯃꯂꯦꯝꯕꯒ ꯇꯣꯝꯆꯧꯒꯤ ꯏꯃꯨꯡꯗ ꯆꯪꯉꯛꯏ
Tomana Chathubi Nang Butabro Aina Kaurise Linthwega Limbigana Taye Tomala Nakuida Sanglambado Kadai de Lady Gyoji Linthwina Makhatanga Lepung Mataxida Tonga Galere Limbina Makut Katlaga Lao on the Kore Linthwina Mamisu Amata Yaude Tomala Adudi Anido Kanakanano Limbina Machin Manauni Amana Mache Amana Mopane Tomala Kamai Tauraga Tingarino Nebo Nuina Kaisha Mugeva Linthwina Aina Masai to be a pisuring either Nomankama Kondo Aduda Aya Pijino Humlame ye Limbina Ida Linthwina Pishura Polomasinda Losan Masapada Makoida Uda Badagi Aya Pijino Humlame ye Tomana Malemba Tau Nasidi Wahaye Malembana Habiyu Tata Tomana Nomajinamita Nomankama Kongda Lai in Bani Adugi Sumatakta Nanga Sambalni Haiduna Nanging Kolgi Akobasida Tazelisa Makogi Sanapung Yakai Pung Chimbibo Chapmane Malembana Adudi Kamai Tauraga Isasim Punsikan Gini Aida Hana Kandi Kanghaudana Lemida Kukalay Tomana Kaidaura Genang Kapidi Lambina Akwe Elise Masin Manau Kokre Tongjin Panyo Gidore Amuktatano Malembana Ha Toman Tuna Salo Asimagi Elisto Tongjin Panyo Galerami Mapana Tapaya Chile Malembana Jatumbi Kaidasat Kaino Elis Namapado on Silaga Tubina Tohando Haido Tadro Masai Gini Matila Ise Malembana Ha Kaida Tilakniba La Ola Maninda Toman Kaya the Hairi Nuyewa Tobani Moidina Akona Kitang Yanchin Haldrobadina Moining on Kiduni Hojiti I love in I get the Kangan Bataridana Linthwina Baba I sat like it I know Yam Nushi I laughed over the Moina Nuil I had can haye I would have Piro Moina I love Bolae Yanakagi Kongwan Berinsida I Naira Lady Tomana Malembaga Tombigida on Silaga Kujula Kamlega Yam Tuna Taro Malembara Kudak to the Kujula Kamdu Putoga Thai Limbina Mutalo Tagano Moina Sauri a couple of Hatkan Haye I said Krige Si Harga Masado Tectore Mayam sang in a pane Tombina Mama I lady neither Isasim Puki Viaro Bakogi Matik Sunate Linthwina Ima I know Shibra Tombina Yam Nunsie Nimayambo Yam Nunsie Aibu Mapanda Powdang Tindo Pio I said Krige Lening Toxana Mahigi Mamang Powraga I said Pungam Dreba Ima Aibu Muta Tindo Pio Tombina Yaroyi Isasat Payaroyi Linthwina Ima I didn't know how to puzzle the Tamaso Horen Yahak Lerga Sweden is that kid over Bene Tombina I didn't know how to pursue Ayar Harrison Aduna Nasi Ahingsimadi Imasum Tomora Nakobusu Jalaloye Linthwina Ima Horen Pum Animakai Sapsana Akogi Sumangshida Hauriba Hinodo Adudu Uzi Amatong Kani Tanjatuda Aina Nakomiamse Sumlamani Aduga Usektuna Hekongapaga I can't listen to Kiduni Tombina Yaroye Imalaying either Isasim Pubangam whatever Kanasulate Tomana Yararoy Masin Mapasi Yamna Marekali Asiguma Totoki Yam Toina Toy Limbina Ima I to be Nuxie Ima I to be Nuxie to be Mutakalo to be Mapatum Son Lembido on Silaga to be Kedo Happen Isalimbe Limbina Nasai Peep Hopeda Polang Cook Makong than Antubada Margit Hawaii Mimi Lehori Keriguma Hawaii Mimido Ocean Dravadi Tubido Pukrani Haye Tubibu Mutakambio Tomana Hey Tom Sau Hojima Lekagi Mikara Taluso Natravadi Makoina Kudam Sanki Gadore Kanghode Tom Sau Toman Tokuna Kangsi Kingi Yumtom Kuding Degi Mahi Mahi Mi Mayam Lang Nare Tomana Mayam do the Wari do Lide Mayam Sukina Vanayadre Tomana Tom Sau Tubidu Puraga Mamabune Matame Miko Fadalo Hojima Mio Karagasalo Aduga Naku Karana Mi Polo from the Salaga
mi poloi buga chap manana na mangkum so tumbi nasanupi ani da seleba phi singse lokthoga atopa ama hongdokpiyo asumna lekai mayam ga loinana thubi gi thawai me misu maningi polang khok makhong degi kokhalle aduga linthoi amadi lembi gi mafi geiduna mi poloi buga chap manana mangda poloi raga mongpham semlaga thamlamme lekai mayam sum mating phajana pangbi mangkum lakpa matang dedi nong ngamphung tawrakle tomana malemba tumbi kaisu tawroida horenung daram jaban ama thadoksi aishu chatlage phattaba khotaba aina loina tainarabani nakhoida tagadaba awapa singdo aina ne loina puraga chatlage ko nasa khaido phajana tumhallo waramani asi haramaga maiba tomando chatkre nongpunga ngale numit khara tholokpada lembiga linthoiga jo hawgalai makoina hawgalakpadadi masa pumba loi thindhoklaga leirami adubu ahingdugi waridudi makhoi masana ningsingba amata thoktre mayam aikhoigi wari si kari karam tawi haibadu comment section da pibiramu wari lejariba aihaksu karichu haijaba nachade wari tabiriba viewers mayam na nusibiduna support topibadagi mayam gi seba tawba phangjari wari asigi full credit ti wari asibu pamna tabiriba viewers khuding makta pijari athuba matamdasu anobo wari amaga loinana amuk laksage hana subscribe tawgiba singidi yamna thakachari nona channel asibu thengnabiriba hana di subscribe tawdriba singna aikhogi channel asibu subscribe tawbiramu haijari masi harga mayam pumna maktagi kainana bayathang nijari mathangi wari amada amuk thengnarasi